ꯑꯩꯁꯦ ꯀꯥꯗꯣꯏꯅꯦꯕ ꯆꯤꯡꯁꯦ꯫ ꯑꯁꯥꯁꯤꯌꯥꯗꯣ ꯃꯣꯏꯒꯤ ꯕꯦꯒꯁꯦ ꯂꯧꯔꯦ꯫ ꯑꯩꯒꯤ ꯐꯖꯗꯤ ꯐꯖꯕꯀꯣ ꯑꯗꯨꯝ꯫ ꯍꯦꯜꯂꯣ ꯃꯌꯥꯝ, ꯃꯌꯥꯝ ꯄꯨꯝꯅꯃꯛꯄꯨ ꯀꯁꯥꯔ ꯅꯤꯉꯣꯜ ꯆꯦꯅꯦꯜꯗ ꯑꯃꯨꯛꯀꯁꯨ ꯍꯟꯅ ꯇꯔꯥꯝꯅ ꯑꯣꯛꯆꯔꯤ꯫ ꯑꯗꯣ ꯃꯌꯥꯝ, ꯑꯩ ꯉꯁꯤꯁꯨ ꯑꯅꯧꯕ ꯚꯤꯗꯤꯑꯣ ꯑꯃ ꯄꯨꯔꯒ ꯂꯥꯛꯑꯦ꯫ ꯑꯗꯣ ꯃꯌꯥꯝ, ꯑꯩꯒꯤ ꯚꯤꯗꯤꯑꯣꯁꯦ ꯌꯦꯡꯃꯤꯟꯅꯔꯁꯤ꯫ ꯑꯗꯣ ꯃꯌꯥꯝ, ꯑꯩ ꯗ꯭ꯔꯦꯁ ꯁꯦꯠꯆꯜꯂꯦ꯫ ꯁꯨꯃꯥꯏꯅ ꯇꯧꯔ ꯆꯠꯇꯣꯏꯅꯦꯕ꯫ ꯁꯤꯅꯤ ꯑꯩꯅ ꯉꯔꯥꯡ ꯇꯥꯈꯤꯕ ꯗ꯭ꯔꯦꯁꯇꯣ꯫ ꯑꯗꯨꯒ ꯆꯨꯅꯤꯗꯤ ꯑꯩ ꯁꯤ ꯑꯗꯨꯝ ꯄꯥꯏꯔꯦꯕ꯫ ꯑꯗꯣ ꯃꯌꯥꯝ, ꯑꯩꯒꯤ ꯗ꯭ꯔꯦꯁꯁꯦ ꯑꯩꯒꯤ ꯄꯨꯟꯁꯤꯗ, ꯑꯩꯒꯤ ꯂꯥꯏꯐꯇ ꯑꯍꯥꯟꯕ ꯐ꯭ꯔꯣꯛ ꯂꯤꯠꯆꯕꯅꯤ꯫ ꯐꯖꯕ ꯌꯦꯡꯉꯣ ꯃꯌꯥꯝ꯫ ꯁꯤ ꯕꯣꯇꯜ ꯑꯁꯤꯁꯨ ꯍꯥꯞꯆꯜꯂꯅꯦꯕ꯫ ꯑꯗꯣ ꯁꯤꯁꯨ ꯕꯣꯇꯜꯗ ꯍꯥꯞꯆꯜꯂꯦ꯫ ꯅꯍꯥꯟꯈꯩꯒꯤꯗꯤ ꯑꯩꯒꯤ ꯕꯦꯒꯁꯦ ꯁꯣꯝ ꯁꯥꯏꯗꯇ ꯄꯣꯏꯌꯦꯕ, ꯑꯗꯣ ꯉꯁꯤꯗꯤ ꯁꯣꯝꯗ ꯄꯣꯛꯑꯒ ꯑꯩꯁꯦ ꯁꯣꯝꯗ ꯑꯝꯇ ꯍꯥꯞꯅꯤꯡꯉꯦ꯫ ꯍꯩꯅꯕ ꯃꯥꯏꯀꯩꯁꯤꯗ ꯑꯣꯏꯅ ꯑꯗꯨꯝ ꯊꯝꯃꯒꯦꯕꯀꯣ ꯃꯌꯥꯝ, ꯅꯠꯇ꯭ꯔꯗꯤ ꯍꯣꯔꯦꯟ ꯅꯨꯡꯉꯥꯏꯔꯣꯏꯕ ꯆꯠꯄꯗ꯫ ꯑꯗꯨ ꯁꯨꯃꯥꯏꯅ ꯇꯧꯔꯒ ꯑꯗꯨꯝ ꯆꯠꯂꯅꯦꯕ, ꯁꯨꯃꯥꯏꯅ ꯄꯥꯏꯔꯒ꯫ ꯗꯥꯏꯀꯣ, ꯊꯣꯛꯑꯒꯦ, ꯊꯣꯛꯑꯒꯦ꯫ ꯑꯗꯣ ꯃꯌꯥꯝ, ꯑꯩ ꯍꯧꯖꯤꯛ ꯊꯣꯛꯑꯅꯦꯕ꯫ ꯑꯩ ꯀꯩꯅꯣꯗꯒꯤ ꯆꯤꯆꯦ ꯐꯣꯟ ꯇꯧꯔꯛꯑꯦꯕꯀꯣ꯫ ꯆꯤꯆꯦ ꯍꯥꯏꯗꯤ ꯑꯩꯉꯣꯟꯗ ꯇꯣꯏꯅ ꯀꯃꯦꯟ ꯂꯥꯛꯄ ꯆꯤꯆꯦ ꯑꯣꯅꯨꯗꯣ, ꯑꯩ ꯃꯥꯒ ꯋꯥꯔꯤ ꯁꯨꯅꯔꯤꯕ ꯍꯧꯖꯤꯛꯇꯣ꯫ ꯑꯩ ꯍꯧꯖꯤꯛ ꯂꯣꯏꯁꯤꯟꯅ ꯂꯣꯏꯔꯦ, ꯑꯩ ꯊꯣꯛꯑꯅꯦꯕꯀꯣ꯫ ꯑꯗꯩꯗꯤ ꯑꯩ ꯊꯣꯡ ꯆꯥꯕꯤ ꯄꯥꯝꯕꯤꯁꯤ ꯂꯩꯔꯦꯀꯣ꯫ ꯑꯩ ꯊꯣꯛꯑꯅꯤ ꯃꯌꯥꯝ꯫ ꯍꯧꯖꯤꯛ ꯃꯣꯕꯥꯏꯜ ꯑꯃ ꯚꯤꯗꯤꯑꯣ ꯂꯧꯔꯤꯕ, ꯍꯥꯏꯐꯦꯠ ꯍꯥꯏꯐꯦꯠ ꯂꯝꯕꯤ ꯎꯍꯜꯂꯤꯕ, ꯑꯗꯒꯤꯗꯤ ꯃꯣꯕꯥꯏꯜ ꯑꯃꯅ ꯅꯪ ꯆꯦꯒ ꯋꯥꯔꯤ ꯁꯨꯅꯔꯤꯕ꯫ ꯑꯗꯣ ꯃꯌꯥꯝ, ꯏꯆꯦ ꯍꯣꯏ ꯂꯥꯛꯑꯦ꯫ ꯊꯝꯃꯣꯔꯥ? ꯑꯩꯈꯣꯏ ꯆꯤꯆꯦ, ꯏꯆꯦ ꯍꯣꯏ ꯌꯦꯡꯉꯨ꯫ ꯚꯤꯗꯤꯑꯣ ꯃꯇꯦꯛ ꯈꯤꯇꯪ ꯂꯧꯒꯦꯀꯣ꯫ ꯑꯗꯣ ꯏꯆꯦ ꯍꯣꯏ ꯂꯥꯛꯑꯦ꯫ ꯑꯩ ꯍꯥꯟꯅ ꯃꯥꯁꯤꯡꯄꯨꯔꯗ ꯂꯩꯃꯤꯟꯅꯔꯝꯕ ꯏꯆꯦꯅꯦꯕꯀꯣ꯫ ꯑꯁꯤꯒꯤ ꯏꯆꯦꯁꯦ꯫ ꯃꯥꯛꯇꯤ ꯈꯪꯗꯦ, ꯃꯥꯁꯨ ꯃꯣꯟꯗꯦꯔꯥꯄꯨꯔꯒꯤꯅꯦꯕ꯫ ꯀꯗꯥꯏꯒꯤꯅꯣ ꯈꯪꯗꯦ꯫ ꯒꯪꯒꯥꯅꯒꯔꯒꯤꯅꯦꯕꯀꯣ꯫ ꯑꯗꯣ ꯑꯩꯒꯤ ꯅꯨꯄꯥꯒꯗꯤ ꯃꯣꯏ ꯈꯪꯅꯕ ꯃꯥꯜꯂꯦ, ꯑꯩꯒꯗꯤ ꯈꯪꯅꯗꯦꯕ꯫ ꯑꯩꯒꯗꯤ ꯉꯁꯤ ꯑꯍꯥꯟꯕ ꯎꯅꯩꯅꯦꯕ꯫ ꯑꯗꯣ ꯃꯌꯥꯝ, ꯑꯩ ꯍꯧꯖꯤꯛ ꯀꯩꯅꯣꯗ ꯒꯣꯔꯒꯣꯔꯤ, ꯁꯨꯅꯥꯏ ꯒꯣꯔꯒꯣꯔꯤ ꯍꯥꯏꯔꯤꯕ ꯈꯨꯟꯗꯣ, ꯑꯗꯨ ꯑꯩꯅ ꯀꯨꯊꯤ ꯌꯦꯡꯕ ꯆꯠꯂꯤꯅꯦꯕ꯫ ꯑꯗꯣ ꯑꯗꯨꯝ ꯍꯣꯔꯦꯟ ꯌꯥꯔꯒꯗꯤ ꯂꯝꯕꯤꯗ ꯃꯇꯦꯛ ꯃꯇꯦꯛ ꯑꯗꯨꯝ ꯎꯠꯂꯛꯀꯦ꯫ ꯁꯤꯜꯆꯔꯒꯤ ꯁꯨꯅꯥꯏ ꯍꯥꯏꯕꯒꯤ ꯔꯥꯡꯒꯤ ꯒꯥꯂꯤꯗꯨ ꯐꯥꯎꯕꯗꯤ ꯃꯌꯥꯝꯁꯨ ꯂꯣꯏ ꯈꯪꯅꯔꯦꯀꯣ꯫ ꯑꯗꯨꯏ ꯃꯈꯥꯗ ꯑꯗꯨꯝ ꯎꯠꯂꯛꯀꯦꯕ꯫ ꯋꯥꯔꯤ ꯂꯦꯞꯈ꯭ꯔꯦ꯫ ꯑꯩ ꯍꯧꯖꯤꯛ ꯁꯤꯅꯥꯕꯥꯔꯤꯒ ꯌꯧꯔꯦ꯫ ꯁꯤ ꯃꯈꯥꯗ ꯑꯗꯨꯝ ꯚꯤꯗꯤꯑꯣ ꯑꯗꯨꯝ ꯍꯥꯞꯄꯛꯑꯒꯦ꯫ ꯑꯩ ꯌꯦꯡꯉꯤꯅꯦ ꯅꯪꯒꯤ ꯗ꯭ꯔꯦꯁꯇꯣ ꯑꯩꯅ꯫ ꯍꯟꯗꯛ ꯀꯥꯕꯨꯡꯒꯣ ꯆꯠꯐꯝꯗꯣ ꯍꯧꯖꯤꯛ ꯑꯩꯈꯣꯏ ꯁꯨꯅꯥꯏ ꯆꯠꯐꯝꯂꯣꯝꯗ ꯂꯥꯛꯑꯦ꯫ ꯍꯩꯕꯨꯗꯤ ꯍꯩꯇ꯭ꯔꯤꯗ ꯑꯩꯁꯨ ꯃꯣꯕꯥꯏꯜ ꯑꯗꯨꯝ ꯏꯗꯤꯠ ꯇꯧꯕ ꯈꯣꯠꯄꯅꯤꯅꯅꯦ꯫ ꯅꯍꯥꯟꯒꯩꯅ ꯍꯥꯏꯕ ꯇꯨꯔꯦꯟꯗꯣ ꯁꯤꯒ ꯂꯩꯍꯧꯔꯦꯁꯦ꯫ ꯁꯦ, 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 ꯌꯦꯡꯉꯣ, ꯆꯥꯎꯗ꯭ꯔꯣ ꯌꯦꯡꯉꯣ꯫ ꯄꯥꯛ, ꯄꯥꯛ, ꯕꯣꯔꯥꯛ, ꯕꯣꯔꯥꯛ꯫ ꯃꯌꯥꯝ, ꯑꯩ ꯍꯧꯖꯤꯛ ꯀꯩꯅꯣꯗ, ꯁꯨꯅꯥꯏ ꯌꯧꯔꯦ꯫ ꯑꯩꯅ ꯅꯍꯥꯟ ꯀꯤꯍꯣꯝ ꯂꯩꯐꯝꯗꯣ ꯂꯩꯍꯧꯔꯦ꯫ ꯁꯦ ꯍꯧꯖꯤꯛ ꯁꯨꯅꯥꯏ ꯄꯣꯏꯟ ꯌꯧꯔꯦꯕꯀꯣ꯫ ꯌꯦꯡꯉꯣ, ꯁꯨꯅꯥꯏ ꯃꯐꯝꯁꯦ꯫ ꯁꯣꯝ ꯁꯥꯏꯗꯁꯤꯅ ꯀꯩꯅꯣꯅꯦ, ꯆꯥꯟꯄꯨꯔ ꯀꯔꯤ ꯀꯔꯥꯡ ꯆꯠꯐꯝꯅꯦꯕꯀꯣ꯫ ꯍꯥꯏꯗꯤ ꯈꯥꯕꯨꯡꯒꯣ ꯆꯠꯐꯝ꯫ ꯑꯗꯣ ꯁꯤꯒꯤ ꯃꯐꯝꯁꯤꯒꯩꯅꯦꯕ ꯑꯩꯈꯣꯏꯅ ꯍꯥꯟꯅ ꯂꯩꯁꯥꯔꯤꯉꯩꯗ ꯑꯣꯇꯣ ꯇꯣꯡꯕꯗꯣ, ꯑꯣꯇꯣ ꯁ꯭ꯇꯦꯟꯅꯦꯕ ꯁ꯭ꯋꯥꯏꯁꯦ꯫ ꯑꯗꯨꯒ ꯅꯍꯥꯟꯗꯤ ꯁ꯭ꯋꯥꯏ ꯃꯐꯝꯁꯤꯒ ꯂꯩꯔꯝꯗ꯭ꯔꯦ, ꯌꯥꯝ ꯊꯥꯞꯅ ꯂꯩꯔꯝꯃꯦꯕ꯫ ꯑꯗꯨꯅꯤ꯫ ꯁꯤꯒ ꯁꯦꯂꯨꯒꯤ ꯐꯤ ꯌꯣꯟꯕ ꯅꯨꯄꯥ ꯑꯃ ꯂꯩꯔꯝꯕꯗꯣ ꯁꯤꯒ꯫ ꯕꯥꯃꯣꯟꯗꯣ꯫ ꯂꯩꯔꯤꯕꯣ ꯍꯧꯖꯤꯛꯁꯨ? ꯌꯣꯟꯗ꯭ꯔꯦ, ꯂꯩ ꯃꯌꯨꯝꯗ꯫ ꯑꯗꯨꯅꯤ꯫ ꯑꯁꯤ ꯀꯔꯤ ꯊꯣꯡꯗꯣꯏꯕ? ꯇꯨꯔꯦꯟ ꯊꯣꯡ꯫ ꯈꯪꯗꯕꯒꯥꯏꯁꯦ ꯇꯨꯔꯦꯟ ꯊꯣꯡ ꯀꯧꯔꯦ ꯍꯥꯏꯌꯦ ꯃꯌꯥꯝ꯫ ꯅꯍꯥꯟꯒꯤ ꯑꯩꯅ ꯂꯥꯟꯕ ꯊꯣꯡꯗꯨꯅꯦꯕ꯫ ꯑꯗꯨꯒ ꯂꯦꯐ ꯁꯥꯏꯗꯇ ꯑꯩꯅ ꯆꯠꯄ ꯆꯤꯡꯗꯣ ꯂꯩꯀꯥꯏ ꯈꯨꯟꯗꯣ ꯁꯣꯝꯗ ꯆꯠꯇꯣꯏꯅꯦꯕ꯫ ꯑꯗꯣ ꯍꯧꯖꯤꯛ ꯑꯩꯈꯣꯏ ꯈꯨꯗꯤꯡ ꯆꯠꯂꯦꯕ꯫ ꯑꯩꯈꯣꯏ ꯍꯧꯖꯤꯛ ꯆꯠꯂꯤꯁꯦ ꯀꯩꯅꯣ, ꯏꯆꯥꯒꯕꯨꯗꯤ ꯂꯩꯍꯧꯋꯦ꯫ ꯏꯆꯥꯗꯣ ꯐꯪꯗꯣꯏꯔꯣ ꯍꯧꯖꯤꯛ ꯆꯠꯂꯒ? ꯑꯗꯣ ꯍꯧꯖꯤꯛ ꯑꯩꯈꯣꯏ ꯑꯝꯖꯂꯤ ꯍꯥꯏꯕ ꯊꯣꯡ, ꯑꯝꯖꯨꯔꯤ ꯊꯣꯡ ꯍꯥꯏꯗꯣ ꯑꯗꯨ ꯂꯥꯟꯗꯣꯏꯅꯦꯕ꯫ ꯑꯗꯨ ꯁꯤꯗꯤ ꯍꯜꯂꯛꯀꯅꯤ꯫ ꯑꯗꯨꯒ ꯏꯆꯥꯅ ꯐꯪꯒꯅꯤ꯫ ꯑꯩ ꯌꯥꯝ ꯁꯣꯝꯗ ꯊꯦꯡꯅꯥ ꯆꯪꯐꯝ ꯂꯩꯍꯧꯔꯦ꯫ ꯑꯗꯣ ꯃꯌꯥꯝ ꯑꯝꯖꯨꯔ ꯊꯣꯡ ꯌꯧꯔꯦ꯫ ꯁꯤꯅꯤ ꯑꯝꯖꯨꯔ ꯊꯣꯡ꯫ ꯑꯁꯤ ꯊꯣꯡ ꯑꯁꯦ ꯑꯩ ꯅꯍꯥꯟꯈꯩꯒꯤꯗꯤ ꯃꯃꯤꯡ ꯈꯪꯉꯝꯗꯦꯕ, ꯑꯗꯣ ꯉꯁꯤꯗꯤ ꯈꯪꯉꯦ, ꯑꯝꯖꯨꯔ ꯊꯣꯡ ꯀꯧꯔꯦ ꯍꯥꯏꯌꯦ꯫ ꯐꯧꯒ ꯐꯧꯔꯤꯅꯤ꯫ ꯑꯗꯨꯒ ꯁꯤꯗ ꯕꯖꯥꯔ ꯑꯃ ꯂꯩꯔꯦ, ꯁꯤꯗꯒꯤ ꯔꯥꯏꯠ ꯁꯥꯏꯗꯇ ꯍꯥꯏꯗꯣꯏꯅꯦꯕ ꯑꯩꯈꯣꯏ꯫ ꯑꯁꯤꯅ ꯀꯣꯟꯖꯦꯝ ꯂꯩꯀꯥꯏ꯫ ꯁꯦ ꯑꯝꯖꯨꯔ ꯊꯣꯡꯁꯦ ꯂꯥꯟꯕꯒ ꯔꯥꯏꯠ ꯁꯥꯏꯗꯇ ꯍꯥꯜꯂꯒ ꯍꯧꯖꯤꯛ ꯀꯩꯅꯣ ꯐꯪꯗꯣꯏꯅꯤ, ꯏꯆꯥ꯫ ꯏꯆꯥ ꯐꯪꯗꯣꯏ ꯅꯠꯇ꯭ꯔꯥ ꯏꯆꯦ? ꯁꯤ ꯁꯦꯂꯨ ꯐꯪꯗꯣꯏꯅꯤ, ꯁꯦꯂꯨ ꯐꯪꯗꯣꯏꯅꯤ, ꯁꯒꯣꯝ ꯂꯩꯀꯥꯏ ꯇꯥꯗꯣꯏꯅꯤ꯫ ꯑꯣ, ꯑꯩꯈꯣꯏ ꯍꯧꯖꯤꯛ ꯁꯦꯂꯨ ꯁꯒꯣꯝ ꯂꯩꯀꯥꯏ ꯇꯥꯗꯣꯔꯦ꯫ ꯑꯗꯨꯒ ꯍꯧꯖꯤꯛꯀꯤ ꯑꯝꯖꯨꯔ ꯊꯣꯡꯗꯨꯒꯤ ꯑꯣꯄꯣꯖꯤꯠꯇꯅ ꯏꯆꯥ ꯆꯠꯐꯝꯅꯦꯕ꯫ ꯏꯆꯥꯒꯤ ꯃꯤ ꯃꯃꯤꯡ ꯍꯥꯏꯔꯒꯗꯤ ꯈꯪꯒꯗꯕ, ꯑꯗꯣ ꯏꯆꯥꯒꯤꯗꯤ ꯑꯩꯒꯤ ꯂꯥꯏꯟꯗ ꯀꯅꯥꯝ ꯂꯩꯇꯕꯅꯤꯅ ꯑꯩ ꯍꯥꯏꯔꯔꯣꯏ꯫ ꯁꯦꯂꯨ ꯆꯠꯐꯝ꯫ ꯁꯦ ꯁꯤꯗꯒꯤ ꯁꯦꯂꯨ ꯍꯥꯏꯗꯣꯏꯕ꯫ ꯑꯁꯤꯅ ꯁꯥꯀꯣꯝ ꯂꯩꯀꯥꯏ꯫ ꯁꯦꯂꯨ ꯆꯠꯐꯝ꯫ ꯍꯧꯖꯤꯛ ꯑꯩꯈꯣꯏꯁꯦ ꯁꯥꯀꯣꯝ ꯂꯩꯀꯥꯏꯒꯤ ꯂꯝꯕꯤ꯫ ꯁꯥꯀꯣꯝ ꯂꯩꯀꯥꯏ ꯂꯥꯜꯂ ꯃꯪꯒꯣꯜꯄꯨꯔ ꯇꯨꯔꯥꯀꯨꯟ꯫ ꯃꯌꯥꯝ꯫ ꯃꯌꯥꯝꯅ ꯑꯁꯥꯁꯤꯌꯥꯒꯤ ꯈꯨꯟ ꯍꯥꯏꯅ ꯍꯥꯏꯕꯗꯣ, ꯑꯁꯤ ꯑꯁꯥꯁꯤꯌꯥꯒꯤ ꯃꯥꯒꯤ ꯅꯨꯄꯥꯒꯤ ꯅꯨꯄꯥ ꯃꯌꯨꯝꯅꯦꯕ, ꯁꯀꯣꯝ ꯂꯩꯀꯥꯏ ꯍꯥꯏꯔꯤꯕ ꯈꯨꯟꯗꯣ, ꯑꯁꯤꯒꯤꯁꯤꯅꯤ ꯁ꯭ꯋꯥꯏ ꯋꯥꯏꯁꯤꯅꯤ ꯏꯌꯥꯝꯕ꯫ ꯁ꯭ꯀꯨꯜ ꯂꯩꯍꯧꯔꯦ꯫ ꯕꯪꯒꯥꯂꯤꯒꯤ ꯁ꯭ꯀꯨꯜ꯫ ꯁ꯭ꯋꯥꯏ ꯃꯐꯝꯒꯁꯦ ꯂꯥꯛꯑꯝꯃꯤꯅꯦ, ꯀꯥꯎꯔꯦꯅꯦ ꯂꯣꯏꯅ꯫ ꯁꯀꯣꯝ ꯂꯩꯀꯥꯏ ꯈꯨꯟ ꯍꯧꯔꯕꯅꯦꯕ꯫ ꯁꯦꯀꯣꯝ ꯂꯩꯀꯥꯏꯁꯤꯗ ꯑꯩꯈꯣꯏ ꯏꯅꯝꯃ ꯂꯩꯌꯦꯕꯅꯦ꯫ ꯏꯅꯝꯃꯗꯣ ꯀꯩꯅꯣ ꯇꯧꯔꯦ, ꯉꯁꯤꯗꯤ ꯆꯪꯕ ꯉꯝꯃꯔꯣꯏꯕ꯫ ꯀꯩꯒꯤꯅꯣ ꯍꯥꯏꯗꯤ ꯑꯩꯈꯣꯏ ꯀꯨꯊꯤ ꯌꯦꯡꯕ ꯂꯥꯛꯏꯁꯦ 12 ꯃꯃꯥꯡꯗ ꯌꯦꯡꯗꯣꯏꯕꯅꯦꯀꯣ꯫ ꯑꯗꯨꯅ ꯑꯩꯈꯣꯏ ꯏꯅꯝꯃ ꯍꯣꯏꯗꯁꯨ ꯆꯪꯕ ꯉꯝꯃꯔꯣꯏ꯫ ꯏꯅꯝꯃ ꯍꯣꯏ ꯊꯣꯡꯒꯥꯟꯗꯨꯁꯨ ꯑꯩ ꯈꯪꯗꯦ꯫ ꯈꯪꯕ꯭ꯔꯥ? ꯑꯩꯗꯤ ꯈꯪꯗꯦ꯫ ꯁꯀꯣꯝ ꯂꯩꯀꯥꯏ ꯈꯨꯟꯅꯤ꯫ ꯁꯥꯡꯉꯤ ꯁꯀꯣꯝ ꯂꯩꯀꯥꯏꯁꯦ ꯀꯣ ꯏꯆꯦ꯫ ꯁꯣꯝꯗꯅ ꯇꯨꯔꯦꯟ, ꯁꯀꯣꯝ ꯂꯩꯀꯥꯏꯒꯤ ꯇꯨꯔꯦꯟ꯫ ꯑꯝꯖꯨꯔ ꯇꯨꯔꯦꯟ꯫ ꯑꯝꯖꯨꯔ ꯇꯨꯔꯦꯟ꯫ ꯉꯥ ꯌꯥꯝ ꯐꯥꯏꯌꯦꯕꯅꯤ ꯁꯦ꯫ ꯑꯁꯤ ꯇꯨꯔꯦꯟꯁꯦ ꯉꯥ ꯌꯥꯝ ꯐꯥꯏ꯫ ꯑꯁꯤ ꯉꯥ ꯍꯥꯎꯕꯅꯦ꯫ ꯑꯩꯈꯣꯏꯗꯨꯒ ꯁꯥꯔꯦꯡ ꯄꯨ ꯂꯥꯛꯑꯦꯕ꯫ ꯑꯗꯨ ꯁꯥꯔꯦꯡ ꯍꯥꯏꯅꯩ꯫ ꯍꯥꯏꯅꯩ, ꯍꯥꯏꯅꯩ꯫ ꯁꯤꯗꯩ ꯃꯩꯇꯩ ꯍꯧꯔꯕꯅꯦ꯫ ꯑꯣ, ꯉꯁꯥꯏꯒꯤ ꯂꯥꯛꯏꯕ ꯃꯌꯥꯝꯗꯨꯅ ꯕꯦꯡꯒꯣꯂꯤꯀꯣ꯫ ꯁ꯭ꯋꯥꯏꯗꯒꯤ ꯃꯩꯇꯩ ꯍꯧꯔꯦ꯫ ꯁꯤꯒꯅꯤ ꯏꯆꯦ ꯅꯪꯒꯤ ꯊꯣꯡꯒꯥꯟ꯫ ꯏꯅꯝꯃ ꯍꯣꯏꯒꯤ ꯊꯣꯡꯒꯥꯟꯁꯤꯗ ꯂꯩꯍꯧꯔꯦ꯫ ꯑꯥꯗ ꯎꯔꯤꯁꯤꯅ ꯏꯅꯝꯃ ꯍꯣꯏ ꯌꯨꯝꯅꯦꯕ꯫ ꯑꯣ, ꯏꯅꯝꯃ ꯍꯣꯏ ꯌꯨꯝꯁꯦ ꯕꯦꯡꯒꯣꯂꯤꯒ ꯌꯥꯝ ꯂꯥꯞꯅꯗꯦꯀꯣ, ꯅꯛꯅꯩꯅꯦ꯫ ꯏꯅꯝꯃ ꯍꯥꯏꯗꯤ ꯅꯪꯒꯤ ꯑꯩꯈꯣꯏ ꯅꯨꯄꯥꯒꯤ ꯃꯆꯦ꯫ ꯑꯣ, ꯑꯁꯤꯒ ꯍꯣꯡꯕ꯭ꯔꯥꯅꯦ? ꯅꯣꯃꯤꯇꯥꯗꯣ꯫ ꯑꯩꯗꯤ ꯔꯥꯝꯄꯨꯔꯗꯅꯦ ꯍꯥꯏ꯫ ꯅꯠꯇꯦ꯫ ꯁꯥꯏꯀꯣꯝ ꯂꯩꯔꯛ ꯁ꯭ꯋꯥꯏ ꯌꯧꯔꯦ꯫ ꯑꯗꯣ ꯑꯁꯥ ꯍꯣꯏ ꯃꯌꯨꯝ ꯇꯥꯛꯀꯦ꯫ ꯑꯣ, ꯑꯁꯥꯁꯤꯌꯥꯗꯣ ꯃꯣꯏꯒꯤ ꯃꯌꯨꯝ꯫ ꯁꯦ, ꯁꯦ, ꯁꯦ꯫ ꯀꯔꯝꯕ? ꯁꯦ, ꯁꯦ, ꯁꯦ꯫ ꯁꯦ, ꯑꯁꯥꯁꯤꯌꯥ ꯍꯣꯏꯒꯤ ꯊꯣꯡꯒꯥꯟ꯫ ꯑꯣ, ꯃꯌꯨꯝꯂꯣ ꯁꯦ? ꯃꯥꯅꯤꯅꯦ꯫ ꯑꯣ꯫ ꯍꯣꯏ, ꯇꯨꯒ ꯆꯨꯡꯉꯤꯉꯣ ꯑꯩ꯫ ꯀꯩꯅꯣꯅ ꯎꯠꯂꯛꯏꯗꯣ꯫ ꯇꯥꯕꯗ꯫ ꯃꯃꯥꯏꯗ ꯄꯨꯈ꯭ꯔꯦ ꯁꯦ꯫ ꯏꯁꯤꯡ ꯆꯥꯎꯕꯗ ꯃꯥꯒꯤ ꯑꯎꯟꯄꯣꯠ ꯂꯧ ꯂꯥꯛꯄꯅꯦꯕ꯫ ꯀꯩꯗꯧꯗꯣꯔꯤ, ꯀꯩꯗꯧꯗꯣꯔꯤ, ꯀꯩꯗꯧꯗꯣꯔꯤ? ꯍꯣꯏ, ꯀꯩꯗꯧꯔꯨꯗꯣꯏꯅꯣ ꯅꯠꯇ꯭ꯔꯅꯦ? ꯀꯩꯗꯧꯕꯩ ꯊꯕꯛ? ꯑꯣ, ꯑꯗꯨ ꯀꯩꯅꯣꯗꯤ, ꯃꯥ ꯃꯌꯨꯝꯁꯦ, ꯍꯣꯏ, ꯃꯥ ꯃꯌꯨꯝꯁꯦ ꯁꯣꯔꯣꯛꯇꯒꯤ ꯗꯥꯏꯔꯦꯛꯅꯤꯅꯦ ꯇꯧꯔꯤꯁꯦ, ꯅꯠꯇ꯭ꯔꯥ? ꯃꯣꯏ ꯊꯣꯡꯒꯥꯟ ꯌꯥꯝ ꯅꯛꯅꯩꯀꯣ꯫ ꯁꯦꯀꯣꯝ ꯂꯩꯀꯥꯏꯒꯤ ꯆꯤꯡꯁꯨ ꯑꯣꯜꯂꯛꯀꯦ꯫ ꯐꯣꯇꯣ ꯅꯝꯈꯤꯁꯤꯔꯥ? ꯍꯜꯂꯛꯄꯗ ꯅꯝꯃꯁꯤꯔꯥ? ꯑꯁꯤꯁꯨ ꯁꯥꯏꯀꯣꯝ ꯂꯩꯔꯛꯅꯤ꯫ ꯑꯣ, ꯏꯆꯦ, ꯋꯥꯒꯗ꯭ꯔꯥ ꯆꯤꯡꯗꯣ ꯀꯥꯕꯗ? ꯐꯣꯇꯣ ꯌꯥꯝꯅ ꯅꯝꯅꯤꯡꯕꯀꯣ, ꯑꯗꯣ ꯑꯁ, ꯑꯁꯤ ꯁꯦꯀꯨꯝ ꯂꯩꯀꯥꯏꯁꯦꯀꯣ ꯃꯌꯥꯝ, ꯑꯩꯈꯣꯏꯒꯤ ꯅꯦꯅꯦ ꯑꯃꯁꯨꯅꯦ ꯁꯦꯀꯨꯝ ꯂꯩꯀꯥꯏꯒꯤꯅꯦꯕ꯫ ꯁꯤ ꯂꯥꯛꯑꯝꯃꯦꯕ ꯑꯉꯥꯡ ꯑꯣꯏꯔꯤꯉꯩꯗꯅꯦ꯫ ꯑꯗꯣ ꯃꯣꯏꯒꯤ ꯊꯣꯡꯒꯥꯟꯗꯨꯁꯨ ꯑꯩ ꯈꯪꯗꯦ꯫ ꯅꯦꯅꯦ ꯑꯩꯈꯣꯏꯒꯤ ꯃꯥꯝꯇꯣꯟꯒꯤ ꯅꯨꯄꯤꯗꯣ ꯁꯦꯀꯨꯝ ꯂꯩꯀꯥꯏꯒꯤꯅꯦꯕ꯫ ꯑꯗꯣ ꯃꯌꯥꯝ ꯆꯤꯡ ꯌꯧꯗꯣꯔꯦ꯫ ꯁꯤꯒ ꯂꯩꯔꯦ ꯆꯤꯡ, ꯁꯦꯀꯨꯝ ꯂꯩꯀꯥꯏꯒꯤ ꯆꯤꯡ ꯍꯥꯏꯗꯣ, ꯀꯩꯅꯣ, ꯁꯤꯕ ꯆꯤꯡ ꯀꯥꯏꯅ ꯍꯥꯏꯕꯗꯣ, ꯑꯁꯤꯗꯒꯤꯁꯨ ꯀꯥꯕ ꯌꯥꯏꯑꯕ, ꯑꯁꯤꯒꯤ ꯃꯐꯝꯁꯤꯗꯒꯤꯁꯨ ꯀꯥꯕ ꯌꯥꯏ꯫ ꯑꯗꯣ ꯍꯧꯖꯤꯛ ꯑꯩꯈꯣꯏꯅ ꯀꯥꯐꯝꯗꯣ ꯍꯥꯏꯔꯛꯀꯦ꯫ ꯁꯦꯀꯨꯝ ꯂꯩꯀꯥꯏꯒꯤ ꯆꯤꯡꯁꯦ꯫ ꯑꯁꯦ ꯍꯧꯖꯤꯛ ꯑꯩꯈꯣꯏ ꯒꯣꯜꯄꯨꯔꯤ ꯍꯥꯏꯔꯕꯅꯦꯕ꯫ ꯑꯁꯦ ꯁꯤꯒꯩ ꯅꯠꯇ꯭ꯔꯣ? ꯁꯦꯀꯨꯝ ꯂꯩꯀꯥꯏ ꯆꯤꯡ ꯀꯥꯐꯝ꯫ ꯆꯤꯡ ꯀꯥꯐꯝ ꯂꯩꯔꯦ ꯃꯌꯥꯝꯁꯦ ꯁꯤꯗꯒꯤ꯫ ꯀꯗꯥꯏꯅꯣꯅꯦ ꯁꯤꯗꯒꯤ? ꯁꯤ, ꯁꯤ꯫ ꯑꯣ, ꯁ꯭ꯋꯥꯏ ꯁꯤꯗꯒꯤ ꯀꯥꯗꯣꯏꯅꯦꯕ ꯆꯤꯡꯁꯦ꯫ ꯀꯥꯅ ꯀꯔꯤ ꯂꯩꯒꯦ ꯃꯊꯛꯇ? ꯁ꯭ꯀꯨꯜ ꯂꯩꯗꯨꯗꯤ꯫ ꯆꯤꯡꯁꯤꯗꯒꯤ ꯀꯥꯗꯣꯏꯕ꯫ ꯁ꯭ꯀꯨꯜ ꯂꯩ꯫ ꯁꯤꯒꯅꯤ꯫ ꯁꯤꯒꯤ ꯁ꯭ꯀꯨꯜ ꯂꯩ꯫ ꯑꯗꯣ ꯍꯧꯖꯤꯛ ꯑꯩꯈꯣꯏ ꯆꯠꯂꯤꯅꯦꯕ, ꯑꯩ ꯒꯣꯔꯒꯣꯔꯤ ꯈꯨꯟꯗꯣ ꯎꯠꯂꯛꯀꯦ ꯃꯌꯥꯝꯗ꯫ ꯑꯣ, ꯁꯥꯀꯨꯝ ꯂꯩꯀꯥꯏ ꯁ꯭ꯀꯨꯜ ꯂꯩ ꯑꯗꯨ ꯁꯤꯒꯔꯣ? ꯍꯧꯖꯤꯛ ꯑꯁꯦ ꯑꯩꯒꯤ ꯏꯄꯥ ꯃꯥꯏꯀꯩꯅꯦꯕ ꯂꯥꯛꯏꯁꯦ꯫ ꯑꯗꯣ ꯃꯌꯥꯝ, ꯑꯩ ꯏꯄꯥ ꯃꯥꯏꯀꯩꯁꯨ ꯑꯩ ꯅꯣꯡꯃ ꯎꯍꯜꯂꯛꯀꯦ꯫ ꯑꯗꯣ ꯑꯩ ꯍꯧꯖꯤꯛ ꯒꯣꯔꯒꯣꯔꯤ ꯌꯧꯗꯣꯔꯦ꯫ ꯊꯣꯡꯁꯦ ꯐꯖꯅ ꯁꯦꯝꯃꯝꯃꯦ꯫ ꯁꯤꯗ ꯆꯠꯈꯤꯁꯦ ꯃꯣꯡꯒꯣꯜꯄꯨꯔ꯫ ꯁꯤꯗ ꯆꯠꯈꯤꯁꯦ ꯃꯣꯡꯒꯣꯜꯄꯨꯔ꯫ ꯁꯦ ꯑꯩꯒꯤ ꯏꯄꯥ ꯃꯥꯏꯀꯩꯅꯦꯕ, ꯃꯣꯡꯒꯣꯜꯄꯨꯔꯅꯦꯕ꯫ ꯑꯩꯁꯦ ꯃꯣꯡꯒꯣꯜꯄꯨꯔꯒꯤ ꯅꯤꯉꯣꯜꯅꯦꯕ꯫ ꯑꯗꯣ ꯁꯣꯝꯗ ꯆꯠꯇꯣꯏꯅꯦ ꯃꯣꯡꯒꯣꯜꯄꯨꯔꯁꯦ꯫ ꯀꯨꯊꯤꯁꯦ ꯌꯦꯡꯉꯨꯒꯦ꯫ ꯑꯗꯣ ꯁꯤ ꯑꯩꯒꯤ ꯏꯄꯥ ꯃꯥꯏꯀꯩꯅꯦꯕ, ꯃꯣꯡꯒꯣꯜꯄꯨꯔ ꯆꯠꯐꯝ꯫ ꯑꯗꯣ ꯑꯩ ꯃꯣꯡꯒꯣꯜꯄꯨꯔꯗ ꯆꯪꯉꯔꯣꯏ꯫ ꯑꯗꯨꯒ ꯑꯩꯈꯣꯏꯅ ꯍꯧꯖꯤꯛ ꯀꯨꯊꯤ ꯌꯦꯡꯕ ꯆꯠꯇꯣꯏꯁꯤꯅ ꯔꯥꯏꯠ ꯁꯥꯏꯗꯇ ꯐꯥꯃꯣꯟꯗꯣ꯫ ꯑꯗꯨ ꯆꯠꯇꯣꯏꯅꯤ꯫ ꯑꯗꯣ ꯃꯌꯥꯝ, ꯑꯁꯤ ꯒꯣꯔꯒꯣꯔꯤ, ꯒꯣꯔꯒꯣꯔꯤꯅꯤꯅꯦ ꯁꯦ꯫ ꯁꯤ ꯒꯣꯔꯒꯣꯔꯤꯅꯤ꯫ ꯍꯥꯏꯖꯟꯕ ꯅꯠꯇꯦ, ꯒꯣꯔꯒꯣꯔꯤꯅꯤ꯫ ꯑꯣ꯫ ꯑꯁꯣꯝꯗꯁꯨ ꯒꯣꯔꯒꯣꯔꯤꯅꯤ, ꯁꯤꯁꯨ ꯒꯣꯔꯒꯣꯔꯤꯅꯤ꯫ ꯋꯥꯡ ꯀꯥꯀꯣꯡꯅꯦ ꯁꯣꯝ ꯃꯁꯥ꯫ ꯑꯩꯈꯣꯏ ꯙꯨꯞ ꯑꯃ ꯂꯩꯔꯛꯇ꯭ꯔꯦ꯫ ꯑꯩꯅ ꯄꯩꯁꯥ ꯑꯗꯨꯝ ꯀꯠꯂꯒ ꯂꯣꯏꯔꯦ ꯂꯥꯏꯗ꯫ ꯀꯠꯂ ꯀꯠꯂꯒ ꯑꯗꯨꯝ ꯂꯩꯔꯛ꯫ ꯈꯟꯗꯤ ꯈꯜꯂꯦ, ꯑꯗꯨꯒ ꯑꯩꯁꯨ ꯀꯥꯎꯈ꯭ꯔꯦ꯫ ꯋꯥꯔꯤꯗꯣ ꯀꯥꯎꯈ꯭ꯔꯦ꯫ ꯑꯩꯅ ꯙꯨꯞꯇꯤ ꯑꯃ ꯌꯧꯔꯛꯑꯦꯕ꯫ ꯉꯔꯥꯡ ꯅꯣꯡꯃꯗꯤ ꯍꯦꯛ ꯂꯝꯕꯤꯗ ꯂꯩꯔꯒ ꯂꯩꯕ ꯆꯠꯈꯤꯕꯅꯦ꯫ ꯑꯩꯈꯣꯏ ꯚꯥꯃꯣꯟ ꯊꯣꯡꯒꯥꯟ ꯌꯧꯔꯦ꯫ ꯁꯣꯝꯗꯩꯁꯨ ꯑꯗꯨꯝ ꯁꯨꯅꯥꯏ ꯇꯥꯕ ꯌꯥꯏꯑꯕ꯫ ꯁꯤ ꯍꯧꯖꯤꯛ ꯚꯥꯃꯣꯟ ꯊꯣꯡꯒꯥꯟ ꯌꯧꯔꯦ꯫ ꯑꯩ ꯑꯗꯨꯝ ꯎꯠꯂꯛꯀꯦ꯫ ꯑꯁꯤꯒ ꯚꯥꯃꯣꯟꯒꯤ ꯌꯨꯝ ꯌꯧꯔꯦ꯫ ꯑꯗꯣ ꯃꯌꯥꯝ, ꯑꯩ ꯑꯗꯨꯝ ꯉꯥꯏꯍꯥꯛꯇꯪ ꯂꯩꯔꯒ ꯑꯗꯨꯝ ꯎꯠꯂꯛꯀꯦ꯫ ꯚꯥꯃꯣꯟꯒꯤ ꯂꯥꯏꯁꯪ ꯈꯔꯁꯨ ꯑꯗꯨꯝ ꯎꯠꯆꯔꯛꯀꯦ꯫ ꯃꯌꯥꯝ, ꯑꯩ ꯍꯧꯖꯤꯛ ꯄꯥꯕꯨꯡꯗ ꯀꯨꯊꯤ ꯌꯦꯡꯕꯒꯤ ꯂꯥꯛꯑꯦ꯫ ꯄꯥꯕꯨꯡꯗꯣ ꯁꯤꯅꯤ꯫ ꯒꯣꯔꯒꯣꯔꯤꯒꯤ ꯄꯥꯕꯨꯡꯗꯣ ꯁꯤꯅꯤ, ꯑꯍꯟ ꯑꯣꯏꯔꯦ꯫ ꯌꯦꯡꯕ ꯍꯧꯒꯠꯈꯔꯦ꯫ ꯑꯗꯣ ꯑꯩꯈꯣꯏ ꯚꯥꯃꯣꯟꯒꯤ ꯂꯥꯏꯁꯪꯁꯨ ꯈꯨꯔꯝꯃꯝꯗ꯭ꯔꯤ꯫ ꯃꯌꯥꯝ ꯄꯥꯕꯨꯡ ꯍꯣꯏꯅ ꯆꯥꯁꯨ ꯂꯣꯜꯂꯒ ꯄꯨꯊꯣꯛꯄꯤꯔꯛꯑꯦ꯫ ꯀꯩꯅꯣ? ꯃꯊꯔꯥꯅꯤꯅ ꯀ꯭ꯋꯥꯁꯨ ꯄꯅꯥ ꯃꯅꯥꯁꯦ ꯍꯥꯎꯔꯔꯣꯏ꯫ ꯄꯅꯥ ꯃꯅꯥ ꯂꯣꯏꯊꯣꯛꯑꯝꯃꯦ ꯑꯩꯈꯣꯏ ꯌꯨꯝꯒꯤ ꯃꯅꯥꯅꯤ꯫ ꯉꯁꯤ ꯖꯣꯟ ꯂꯥꯛꯇꯦ꯫ ꯑꯩꯈꯣꯏ ꯍꯧꯖꯤꯛ ꯀꯨꯊꯤ ꯌꯦꯡꯐꯝꯗ ꯂꯩꯔꯤꯑꯕ, ꯂꯣꯏꯗ꯭ꯔꯤꯑꯕꯅꯦ ꯌꯦꯡꯕ꯫ ꯄꯨꯡ 10:30ꯗ ꯌꯦꯡꯉꯛꯏꯅꯦꯕ꯫ ꯑꯗꯣ ꯏꯆꯦꯒꯤꯗꯤ ꯂꯣꯏꯈꯔꯦ, ꯀꯨꯊꯤ ꯑꯍꯨꯝ ꯌꯦꯡꯉ ꯂꯣꯏꯈꯔꯦ꯫ ꯑꯗꯨꯒꯤ ꯃꯊꯪꯗ ꯑꯩꯒꯤ ꯑꯃꯨꯛ ꯍꯧꯖꯤꯛ ꯄꯥꯏꯈꯠꯂꯤꯑꯕ꯫ ꯄꯨꯡꯗꯤ 12 ꯇꯥꯈꯤꯗꯣꯔꯦꯀꯣ꯫ ꯑꯗꯣ ꯖꯥꯡꯀꯨꯛꯅ ꯑꯗꯨꯝ ꯌꯦꯡꯉꯦꯕ꯫ ꯃꯌꯥꯝ ꯍꯧꯖꯤꯛ ꯊꯨꯝ ꯃꯣꯔꯣꯛ ꯆꯥꯒꯦ ꯆꯠꯂꯦ ꯄꯨꯡꯗꯣꯟ꯫ ꯌꯨꯝꯁꯤꯒ ꯕꯥꯃꯣꯟ ꯌꯨꯝꯗ ꯄꯨꯡꯗꯣꯟ ꯄꯥꯜꯂꯝꯃꯦꯕ꯫ ꯑꯗ ꯄꯨꯡꯗꯣꯟꯁꯦ ꯆꯥꯗꯣꯏꯅꯤ ꯍꯧꯖꯤꯛ꯫ ꯑꯇꯩꯁꯨ ꯄꯨꯡꯗꯣꯟ ꯄꯣꯔꯛꯀꯅꯤ꯫ এখানে তাকে দিতাম। এখানে তাকে দিদি দিতাম। পাতলা হয়ে গেল এখানে। জল হয় না সেটা? না, না। হ্যাঁ? না। ও। ডাইটিং, ডাইটিং। আচ্ছা, আচ্ছা। হ্যাঁ? না, না। ꯆꯥꯛ ꯂꯥꯝꯃꯦꯕ꯫ ꯄꯨꯡꯗꯣꯟ ꯆꯥꯔꯦ꯫ ꯕꯥꯃꯣꯟ ꯅꯨꯄꯤꯅꯗꯤ ꯍꯥꯏꯌꯦꯕ ꯆꯥꯛ ꯊꯣꯡꯒꯦ ꯍꯥꯏꯅꯅꯦ꯫ ꯑꯗꯣ ꯀꯃꯥꯏꯅ ꯊꯣꯡꯍꯟꯒꯅꯤ? ꯆꯥꯗꯕ꯫ ꯃꯣꯟꯖꯥ, ꯃꯣꯟꯖꯥ꯫ ꯍꯥꯎ꯫ ꯑꯗꯣ ꯃꯌꯥꯝ, ꯑꯩꯈꯣꯏ ꯍꯧꯖꯤꯛ ꯂꯥꯏꯁꯪꯗ ꯂꯥꯛꯑꯦꯕ꯫ ꯄꯨꯡꯁꯦ ꯘꯔꯤꯁꯦ ꯆꯠꯇ꯭ꯔ ꯃꯥꯜꯂꯦ꯫ ꯑꯗꯣ ꯍꯧꯖꯤꯛ ꯂꯥꯏꯁꯪꯗ ꯂꯥꯛꯑꯦ ꯑꯩꯈꯣꯏ꯫ ꯂꯥꯏ ꯈꯨꯔꯨꯝꯒꯦ ꯍꯥꯏꯅ ꯂꯥꯛꯏꯕꯅꯦ꯫ ꯑꯗꯣ ꯁꯤꯗꯒꯤ ꯂꯩ ꯃꯅꯥ ꯑꯃ ꯍꯦꯛꯑꯒꯦ꯫ ꯂꯥꯏ ꯈꯨꯔꯨꯝꯕꯒꯤ ꯑꯁꯤꯗꯒꯤ ꯂꯩ ꯃꯅꯥ ꯑꯃ ꯍꯦꯛꯑꯒꯦ꯫ ꯑꯗꯨꯒ ꯁꯨ ꯋꯥꯌꯦꯛ ꯃꯌꯥꯝ ꯑꯃ ꯏꯔꯦ꯫ ꯑꯩ ꯑꯗꯨꯝ ꯂꯥꯏ ꯈꯨꯔꯨꯝꯃꯝꯃꯅꯤ꯫ ꯗꯗꯥ ꯍꯦꯔꯥꯟ ꯑꯣꯏꯒꯦꯁꯦ꯫ ꯍꯦꯔꯥꯟ ꯑꯣꯏꯁꯦ꯫ ꯍꯥ, ꯗꯗꯥ꯫ ꯑꯗꯨ ꯀꯩꯗ ꯍꯥꯞꯀꯦ ꯍꯥꯏꯅꯣ? দাদা দেখাইছে, দেখো দাদা। ꯍꯣꯏ, ꯄꯨꯖꯥ শেষ হৈ গেছে। আর ꯁꯤꯗ ꯊꯔꯥꯅꯤ꯫ ꯄꯥꯕꯨꯡꯗꯣ, ꯄꯥꯕꯨꯡꯒꯤ ꯅꯨꯄꯤ꯫ ꯑꯗꯨꯒ ꯊꯔꯥꯅꯤ ꯑꯩꯈꯣꯏꯗ ꯂꯦꯕꯨ ꯂꯦꯕꯨ ꯄꯤꯕꯒꯤ꯫ ꯐꯖꯕꯗꯣ ꯄꯤꯔꯣ꯫ ꯑꯩꯒꯤ ꯁꯤ ꯂꯦꯕꯨꯁꯦ꯫ ꯍꯥ? ꯅꯪ ꯈꯣꯡꯎꯞꯀ ꯇꯣꯡꯉꯔꯣꯏꯗ꯭ꯔꯣ? ꯇꯣꯡꯗꯣꯏꯅꯤꯅꯦ, ꯁꯤ ꯊꯝꯃꯝꯒꯦ ꯇꯧꯔꯤꯕ꯫ ꯃꯣꯏꯁꯨ ꯃꯋꯥ ꯃꯣꯏꯁꯨ ꯐꯝꯕ ꯌꯥꯗꯕ ꯃꯤ ꯆꯠꯇ꯭ꯔꯤꯉꯩꯀꯣ꯫ ꯃꯥꯅꯤꯅꯦ꯫ ꯑꯗꯣ ꯃꯌꯥꯝ, ꯑꯩꯈꯣꯏ ꯍꯧꯖꯤꯛ ꯊꯣꯛꯂꯛꯑꯦ ꯑꯣꯇꯣ ꯇꯣꯡꯉꯒ꯫ ꯑꯗꯣ ꯃꯌꯥꯝ, ꯂꯧ ꯂꯤꯡꯉꯤꯁꯦ ꯌꯦꯡꯉꯨꯁꯦ꯫ ꯆꯥꯛ ꯆꯥꯒꯦ, ꯆꯥꯛ ꯈꯦꯆꯤ ꯇꯧ ꯍꯥꯏꯈ꯭ꯔꯦꯕ꯫ ꯃꯇꯝꯁꯦ ꯄꯨꯡꯁꯤꯡ ꯌꯥꯝ ꯊꯦꯡꯉꯦꯕꯅꯦ꯫ ꯑꯁ ꯗꯗꯥ, তোমার নামে আমরাও খাইবো ভাত। সাহিল ভোক লাগিছে কয়। ꯑꯗꯣ ꯃꯌꯥꯝ ꯌꯦꯡꯉꯨꯅꯦ, ꯈꯣꯡꯁꯦ ꯌꯦꯡꯉꯨ꯫ ꯑꯩꯈꯣꯏ ꯁꯤꯗ ꯆꯪꯉꯅꯤ, ꯀꯣꯟꯅ ꯑꯗꯨꯝ ꯎꯍꯜꯂꯛꯑꯒꯦ꯫ ꯑꯗꯣ ꯃꯌꯥꯝ, ꯑꯩꯈꯣꯏ ꯍꯧꯖꯤꯛ ꯆꯥꯛ ꯆꯥꯔꯅꯤ꯫ ꯏꯁꯤꯡꯗꯤ ꯂꯩꯔꯦꯗꯅ, ꯑꯩꯈꯣꯏ ꯄꯨꯔꯛꯅꯔꯦꯗꯅ꯫ ꯑꯩꯈꯣꯏ ꯍꯧꯖꯤꯛ ꯆꯥꯛ ꯆꯥꯔꯅꯤ꯫ ꯁꯤꯒ ꯂꯩꯔꯦ ꯆꯥꯛ꯫ ꯑꯉꯥꯡꯅ ꯇꯧꯔꯝꯃꯤꯅꯦꯕꯀꯣ, ꯌꯥꯝ ꯍꯥꯎꯅ ꯆꯥꯛ꯫ 2 hours later. ꯃꯌꯥꯝ ꯍꯧꯖꯤꯛ ꯀꯩꯅꯣꯗ ꯕꯤꯁꯥꯜꯗ ꯂꯥꯛꯏꯕ꯫ सभी डिवीजन से रिक्वेस्ट है कि कैश काउंटर আছে, এসডিসি रिकवरी के सामान लेके जाए। स्टाफ एनाउंसमेंट, काउंटर আছে, एसडीसी रिकवरी के सामान लेके जाए। मिस दीपा, सीएसडी में रिपोर्ट करें। ꯁꯤꯒꯤ ꯕꯦꯒꯁꯦ ꯂꯧꯔꯦ, ꯑꯩꯒꯤ ꯅꯠꯇꯦ, ꯏꯆꯦꯒꯤ ꯂꯧꯔꯤꯕ, ꯂꯨꯄꯥ 300꯫ ꯀꯩꯅꯣꯍꯦ, 299ꯅꯤ꯫ ꯅꯠꯇꯦ, ꯏꯆꯦ, 199 ꯁꯤ ꯀꯔꯝꯕꯅꯣ? ꯑꯩꯈꯣꯏ ꯃꯌꯥꯝ ꯁꯤꯒꯁꯨ ꯕꯦꯒ ꯂꯩꯔꯦ꯫ ꯑꯁꯤꯒꯤ ꯕꯦꯒꯁꯤꯅ ꯂꯨꯄꯥ 200 ꯇꯥꯏ꯫ ꯁꯤ ꯂꯣꯏ ꯂꯧꯔꯔꯣꯏ꯫ ꯃꯌꯥꯝꯗꯣ ꯑꯗꯨꯝ ꯌꯦꯡꯍꯜꯂꯛꯄꯅꯦꯕ꯫ ꯑꯉꯥꯡꯒꯤ ꯐ꯭ꯔꯣꯛ ꯐꯖ ꯐꯖꯕ ꯂꯩꯔꯦ꯫ ꯑꯗꯣ ꯃꯌꯥꯝ, ꯆꯨꯂꯥ ꯑꯍꯟꯕ ꯑꯃ ꯂꯥꯛꯑꯝꯃꯦ꯫ ꯍꯥꯏꯗꯤ ꯌꯦꯡꯉꯨꯁꯦ, ꯁꯨꯃꯥꯏꯅ ꯍꯥꯏꯒꯠꯂꯒꯅꯦ ꯇꯩꯊꯣꯛ ꯈꯣꯠꯇꯣꯛꯄ ꯌꯥꯏ꯫ ꯁꯤꯒ ꯆꯍꯤ 2ꯒꯤ ꯋꯥꯔꯦꯟꯇꯤ ꯄꯤꯌꯦ꯫ ꯑꯁꯦ ꯑꯃꯨꯛꯐꯥꯎ ꯎꯖꯗ꯭ꯔꯤꯑꯕ ꯁꯤ ꯆꯨꯂꯥꯁꯦ꯫ ꯁꯦ ꯌꯦꯡꯉꯨꯗꯨ, ꯁꯤꯗꯒꯤ ꯒ꯭ꯌꯥꯁ ꯆꯪꯉꯛꯇꯣꯏꯕ꯫ ꯑꯗꯣ ꯑꯁꯤꯒꯤꯁꯦ ꯁꯦꯐꯇꯤꯗꯤ ꯅꯠꯇꯦꯀꯣ꯫ ꯁꯨꯃꯥꯏꯅ ꯇꯧꯔꯒ ꯁꯤꯗꯒꯤ ꯒ꯭ꯌꯥꯁ ꯊꯣꯛꯂꯛꯇꯣꯏꯃꯤꯅ ꯁꯦ ꯐꯖꯕꯇꯅꯤ, ꯁꯦꯐꯇꯤꯗꯤ ꯅꯠꯇꯦꯕꯀꯣ꯫ ꯑꯗꯣ ꯄ꯭ꯔꯦꯁꯇꯤꯖꯀꯤ ꯑꯃꯁꯨ ꯂꯩꯔꯦ꯫ ꯄ꯭ꯔꯦꯁꯇꯤꯖꯀꯤꯁꯤꯅ 3000 ꯇꯥꯏ꯫ ꯑꯁꯤꯒꯤꯁꯤꯅ 6500 ꯇꯥꯏꯌꯦꯕ꯫ ꯑꯁꯤ ꯐꯖꯗꯤ ꯐꯖꯕꯀꯣ, ꯑꯗꯨꯒ ꯄꯥꯝꯕ ꯈꯔ ꯋꯥꯠꯂꯦ꯫ ꯁꯤꯒꯨꯝꯕꯗꯒꯤꯗꯤ ꯑꯁꯤꯒꯨꯝꯕꯁꯤꯅ ꯍꯦꯟꯅ ꯐꯔꯦ꯫ ꯄꯩꯁꯥꯒꯤꯁꯦ ꯂꯨꯄꯥ 4900 ꯇꯥꯔꯦ꯫ ꯃꯊꯛꯀꯤꯁꯦ, ꯑꯁꯤꯒꯤꯁꯦ ꯀꯔꯤꯅꯣ ꯈꯪꯗꯦ, ꯀꯔꯤ ꯃꯃꯤꯡꯅꯣ꯫ ꯑꯁꯤꯁꯨ ꯎꯁꯥꯅꯦꯕ꯫ ꯑꯁꯤꯒꯤꯁꯦ, ꯑꯁꯤ ꯃꯃꯜꯁꯦ ꯑꯣꯏꯇꯥꯏꯀꯣ꯫ ꯊꯦꯠꯇꯤ ꯊꯦꯠꯂꯝꯗ꯭ꯔꯦ ꯃꯣꯏ꯫ ꯑꯗꯨꯒ ꯁꯤꯗꯩꯁꯤꯒ ꯑꯣꯚꯦꯟ ꯂꯩꯔꯦ꯫ ꯑꯣꯚꯦꯟꯁꯦ ꯌꯦꯡꯉꯣ, ꯁꯤꯒꯤ ꯃꯃꯜꯁꯤꯅꯤ꯫ ꯁꯤꯒꯤ ꯃꯃꯜꯁꯤꯅꯤ꯫ ꯑꯁꯤꯅ ꯏꯟꯗꯛꯁꯟ ꯀꯨꯀꯔ ꯂꯩꯔꯦꯀꯣ꯫ ꯑꯁꯤꯅ ꯏꯟꯗꯛꯁꯟ ꯂꯩꯔꯦ꯫ ꯁꯦ꯫ ꯏꯟꯗꯛꯁꯟꯁꯦ ꯑꯁꯤ 1500ꯗ ꯇꯥꯏ ꯑꯁꯤꯒꯤꯁꯦ꯫ ꯑꯗꯣ ꯃꯌꯥꯝ, ꯑꯁꯤꯒꯤ ꯈꯥꯡꯁꯤ ꯌꯣꯜꯂꯝꯃꯦ꯫ ꯑꯁꯤ ꯈꯥꯡꯁꯦ ꯑꯩ ꯌꯥꯝ ꯀꯠꯂꯛꯆꯩꯌꯦꯕꯀꯣ꯫ ꯑꯁꯤꯒꯤ ꯈꯥꯡꯁꯦ ꯁꯤ ꯌꯣꯜꯂꯝꯃꯦ꯫ ꯑꯁꯤꯒꯤꯁꯦ 1000 ꯇꯥꯏ꯫ ꯁꯦ, ꯑꯁꯤꯅ ꯁꯦꯠꯁꯤꯒ 1000 ꯇꯥꯔꯤꯔ ꯀꯩꯅꯣ꯫ ꯁꯤ ꯄꯨꯝꯅꯃꯛ ꯃꯔꯤꯁꯤꯒꯅꯦ, ꯁꯤꯒꯤꯁꯦ ꯇꯥꯏꯕ, 1099 ꯇꯥꯔꯤꯅꯦ꯫ ꯄꯨꯝꯅꯃꯛꯁꯦ ꯑꯁꯤꯒꯤꯅ ꯑꯃꯨꯛ ꯗꯤꯖꯥꯏꯟ ꯈꯔ ꯊꯣꯛꯄꯗꯨꯒꯅꯦ, ꯁꯤꯒꯤꯅ ꯑꯃꯨꯛ ꯈꯔ ꯇꯥꯡꯉꯦ꯫ ꯑꯁꯤꯒꯤꯁꯤꯅ ꯑꯃꯨꯛ 2000 ꯇꯥꯔꯦ꯫ ꯑꯁꯤꯅ ꯑꯃꯨꯛ ꯗꯀꯟ ꯆꯥꯎꯕ, ꯑꯁꯤꯒꯤ ꯈꯥꯡꯁꯤꯒꯤꯅꯦ ꯗꯀꯟ ꯆꯥꯎꯔꯦꯕ꯫ ꯑꯗꯨꯅ ꯁꯤꯅ ꯑꯃꯨꯛ ꯁꯤ ꯃꯃꯜ ꯇꯥꯔꯦ꯫ ꯂꯩꯔꯦ ꯑꯐꯕ ꯂꯩꯔꯦ꯫ ꯑꯁꯤꯗꯤ ꯅꯞꯄꯦ꯫ ꯁꯤꯒꯤ ꯃꯥꯀꯤꯁꯤꯒ ꯖꯨꯁꯔ ꯑꯃ ꯐꯪꯉꯦ, ꯃꯆꯥ ꯑꯃꯁꯨ ꯐꯪꯉꯦ, ꯃꯦꯗꯤꯌꯝ ꯑꯃꯁꯨ ꯐꯪꯉꯦ꯫ ꯑꯍꯨꯝꯁꯦ ꯂꯨꯄꯥ 1700 ꯇꯥꯏ꯫ ꯑꯩ ꯀꯣꯟꯒꯤ ꯃꯐꯝꯗ ꯂꯥꯛꯑꯦꯕ, ꯑꯉꯥꯡꯒꯤ ꯇꯤꯐꯤꯟ ꯑꯃ ꯌꯦꯡꯒꯦ, ꯏꯁꯇꯤꯜꯒꯤ ꯇꯤꯐꯤꯟ꯫ किड्स सेक्शन से पीकू, आप स्टेज में रिपोर्ट करें। ꯁ꯭ꯀꯨꯜꯒꯤ ꯇꯤꯐꯤꯟ ꯄꯨꯕꯒꯤ ꯌꯦꯡꯉꯤꯅꯦꯕꯀꯣ꯫ ꯇꯤꯐꯤꯟꯗꯣ ꯂꯩꯇꯦ꯫ ꯑꯁꯤꯕꯨꯗꯤ ꯂꯩꯌꯦꯕꯀꯣ, ꯑꯁꯤꯒꯤꯁꯤ ꯆꯥꯎꯃꯜꯂꯅꯤꯅ, ꯑꯗꯨꯒꯤ ꯃꯊꯛꯇ ꯁꯤ ꯁꯥꯒꯅꯦꯕ꯫ ꯃꯊꯛꯇ ꯄ꯭ꯂꯥꯁꯇꯤꯛ ꯑꯣꯏꯔꯒ ꯃꯅꯨꯡꯗ ꯏꯁꯇꯤꯜ ꯑꯣꯏꯕꯗꯨꯅꯦꯕ ꯑꯩꯅ ꯄꯥꯝꯃꯤꯁꯦ꯫ ꯑꯁꯤꯒ ꯐꯖꯕ ꯒ꯭ꯂꯥꯁ ꯑꯃ ꯊꯣꯛꯑꯝꯃꯦ꯫ ꯁꯤ ꯌꯦꯡꯉꯣ ꯃꯌꯥꯝ, ꯑꯁꯤ ꯂꯨꯄꯥ 200꯫ ꯑꯁꯤ ꯌꯥꯝ ꯄꯥꯝꯃꯦ ꯁꯤꯒꯤꯁꯦ꯫ ꯐꯖꯗ꯭ꯔꯥ ꯁꯦ? ꯂꯨꯄꯥ 200 ꯇꯥꯔꯤꯕ, ꯇꯥꯡꯗꯤ ꯇꯥꯡꯉꯤꯕ, ꯑꯁꯤꯡꯈꯛꯇ ꯂꯨꯄꯥ 200꯫ ꯇꯥꯡꯗ꯭ꯔꯥ ꯃꯌꯥꯝ? ꯁꯤꯗ ꯃꯌꯥꯝꯁꯤꯒ ꯕꯤꯁꯥꯜ ꯃꯅꯥꯛꯇ ꯂꯩꯕꯅꯤ, ꯁꯥꯔꯗꯥꯃꯅꯤ ꯁ꯭ꯇꯣꯔꯁ ꯍꯥꯏꯅꯀꯣ꯫ ꯑꯁꯤꯒ ꯁꯣꯔꯨꯝ ꯑꯣꯏꯔ ꯃꯥꯜꯂꯦꯀꯣ꯫ ꯑꯩꯗꯤ ꯅꯣꯡꯐꯥꯎ ꯆꯪꯖꯔꯨꯗꯦꯕꯀꯣ꯫ ꯑꯗꯣ ꯍꯧꯖꯤꯛ ꯕꯤꯁꯥꯜ ꯃꯃꯥꯡꯗ ꯂꯩꯔꯤ꯫ ꯑꯩꯈꯣꯏ ꯍꯧꯖꯤꯛ ꯕꯤꯁꯥꯜ ꯃꯃꯥꯡꯗ ꯂꯩꯔꯤꯑꯕ꯫ ꯏꯆꯦ ꯍꯣꯏꯗꯤ ꯕꯤꯜ ꯀꯛꯄꯩ ꯂꯩꯍꯧꯔꯦ꯫ ꯀꯩꯅꯣꯗꯣ, ꯅꯞꯄꯒꯤꯗꯣ꯫ ꯑꯗꯨꯒꯤ ꯑꯃꯈꯛ ꯂꯩꯔꯛꯑꯦ꯫ ꯑꯗꯣ ꯂꯨꯄꯥ 40 ꯇꯥꯏꯌꯦꯕ, ꯁ꯭ꯇꯤꯜꯒꯤꯅꯦꯕ꯫ ꯑꯗꯨꯝꯈꯛꯇꯪ ꯂꯩꯔꯛꯑꯦ, ꯑꯇꯩꯗꯤ ꯂꯩꯔꯛꯇ꯭ꯔꯦ꯫ ꯑꯗꯨꯅꯤ ꯃꯌꯥꯝ꯫ ꯑꯗꯣ ꯃꯌꯥꯝ, ꯑꯩꯒꯤ ꯚꯤꯗꯤꯑꯣꯁꯦ ꯑꯗꯨꯝ ꯁ꯭ꯋꯥꯏꯗ ꯑꯗꯨꯝ ꯂꯣꯏꯁꯤꯜꯂꯒꯦ꯫ ꯌꯨꯝ ꯑꯃꯨꯛ ꯌꯧꯔꯔꯣꯏꯒꯦ꯫ ꯈꯤꯇꯪ ꯄꯣꯠꯇꯨꯁꯨ ꯌꯥꯝꯅ ꯂꯧꯔꯛꯄ ꯑꯣꯏꯗꯤ ꯑꯩꯅ ꯃꯌꯥꯝꯗ ꯑꯗꯨꯝ ꯁꯤꯌꯥꯔ ꯇꯧꯕ ꯌꯥꯕꯀꯣ꯫ ꯄꯣꯠꯇꯨꯁꯨ ꯂꯧꯔꯛꯇ꯭ꯔꯕꯅꯤꯅ ꯑꯩ ꯄꯣꯠꯁꯨ ꯂꯧꯔꯛꯇ꯭ꯔꯕꯅꯤꯅ ꯑꯗꯣ ꯑꯩ ꯑꯗꯨꯝ ꯚꯤꯗꯤꯑꯣꯁꯦ ꯁ꯭ꯋꯥꯏꯗ ꯂꯣꯏꯁꯤꯜꯂꯒꯦ꯫ ꯑꯗꯣ ꯃꯌꯥꯝꯅ ꯑꯩꯒꯤ ꯉꯁꯤꯒꯤ ꯁꯤꯜꯆꯔꯗꯒꯤ ꯒꯣꯔꯒꯣꯔꯤ ꯆꯠꯄꯒꯤ ꯚꯤꯗꯤꯑꯣꯁꯦ ꯃꯌꯥꯝꯅ ꯌꯦꯡꯕꯗ ꯅꯨꯡꯉꯥꯏꯕꯤꯔꯒꯗꯤ ꯂꯥꯏꯛ, ꯀꯃꯦꯟ ꯇꯧꯕꯤꯔꯝꯃꯣ꯫ ꯑꯅꯧꯕ ꯃꯤꯅ ꯎꯕ ꯂꯩꯔꯒꯁꯨ ꯁꯕꯁꯀ꯭ꯔꯥꯏꯕ ꯇꯧꯁꯤꯟꯕꯤꯔꯝꯃꯣ ꯃꯌꯥꯝ꯫ ꯑꯁꯤ ꯍꯥꯏꯔꯒ ꯑꯩꯒꯤ ꯚꯤꯗꯤꯑꯣꯁꯦ ꯃꯇꯥꯡꯁꯤꯗ ꯊꯝꯃꯒꯦ ꯃꯌꯥꯝ꯫ ꯕꯥꯏ ꯕꯥꯏ꯫